ꯃꯥꯏ ꯁꯥꯏ ꯃꯅꯥꯛꯇ ꯆꯦꯟꯕꯒꯤꯗꯤ ꯃꯇꯝ ꯂꯩꯅꯤ ꯌꯦꯡꯉꯨ꯫ ꯑꯩꯈꯣꯏꯗ ꯂꯥꯛꯑꯣ ꯂꯥꯛꯑꯣ ꯍꯥꯏꯕꯗꯤ ꯌꯥꯗꯦꯕ꯫ ꯑꯩꯉꯣꯟꯗ ꯀꯧꯔꯛꯏꯕ꯫ ꯒꯣꯂꯛꯄꯤꯗꯤ ꯅꯦꯅꯦ ꯅꯠꯇ꯭ꯔꯅꯦ ꯍꯥꯏ꯫ ꯑꯩꯅ ꯂꯩꯕꯥꯛꯇ ꯑꯣꯗ꯭ꯔꯁꯤ ꯅꯪ꯫ ꯑꯩ ꯃꯁꯤ ꯊꯝꯒꯦꯔꯣ? ꯑꯩ ꯖꯥꯝ ꯍꯥꯞꯆꯔꯁꯤꯗ꯫ ꯌꯥꯎꯗ꯭ꯔꯦ ꯑꯗꯣ꯫ ꯑꯗꯨꯝ ꯊꯤꯒꯦ꯫ ꯃꯍꯥꯎ ꯑꯦꯛꯗꯝ ꯐꯪꯅ ꯆꯥ ꯐꯪꯉꯦ ꯉꯁꯤꯗꯤ꯫ ꯃꯇꯝ ꯀꯨꯏꯔꯕꯩ ꯇꯨꯡꯗ ꯏꯅꯝꯃꯒꯤ꯫ ꯕꯥꯎꯔ ꯉꯥꯁꯦ? ꯕꯣꯔꯥ ꯒꯔꯝ꯫ ꯅꯠꯇꯦ, ꯔꯧꯅꯤ꯫ ꯀꯩ ꯉꯥꯅꯣ? ꯔꯧ꯫ ꯃꯥ ꯂꯣꯀꯦꯜ ꯕꯥꯎ ꯃꯥꯜꯂꯤꯅꯦ ꯆꯥꯕꯗ ꯀꯩꯒꯤꯅꯣ ꯑꯗꯨꯒ? ꯉꯥꯁꯤꯡꯒꯁꯦ ꯕꯥꯎ ꯃꯍꯥꯎ ꯊꯣꯛꯈ꯭ꯔꯦ ꯀꯃꯥꯏꯅ ꯇꯧꯔꯤꯅꯣ ꯈꯪꯗꯦ꯫ ꯑꯦ, ꯉꯥꯁꯤꯡ꯫ ꯇꯧꯔꯒ ꯀꯩꯅꯣ ꯇꯧꯗꯣꯔꯤꯅꯤ ꯀꯥꯏꯅ꯫ ꯁꯤꯗꯤ ꯐꯖꯩꯅꯦ, ꯕꯣꯕꯣꯛ꯫ ꯀꯅꯥꯅ ꯍꯥꯏꯕ ꯀꯩꯅꯣꯗꯨꯅ ꯍꯥꯏ꯫ ꯄꯨꯔꯥ ꯉꯥ ꯑꯗꯨꯃꯥꯏꯅ ꯇꯧꯕꯗꯤ ꯊꯣꯡꯉꯒ꯫ ꯍꯣꯏ, ꯑꯩꯗꯤ ꯆꯦ ꯍꯥꯏ ꯃꯌꯥꯝ, ꯍꯧꯖꯤꯛꯁꯦ ꯃꯌꯥꯝ ꯁꯟꯗꯥ ꯇꯥꯔꯦ꯫ ꯑꯩꯒꯤ ꯇꯣꯃꯦꯇꯣꯁꯦ ꯃꯌꯥꯝ ꯑꯩꯅ ꯉꯥꯡꯍꯟꯅꯤꯡꯗꯕ, ꯃꯨꯜꯍꯟꯅꯤꯡꯗꯕꯁꯦ ꯑꯗꯨꯝ ꯃꯨꯟꯖꯜꯂꯛꯄꯅ ꯍꯥꯜꯂꯦ꯫ ꯍꯧꯖꯤꯛꯇꯤ ꯕꯖꯥꯔꯗꯁꯨ ꯇꯣꯃꯦꯇꯣꯁꯦ ꯌꯥꯝ ꯍꯣꯡꯉꯦꯕꯀꯣ꯫ ꯑꯗꯣ ꯑꯩꯅ ꯃꯨꯜꯍꯟꯅꯤꯡꯗꯕ ꯑꯗꯨꯝ ꯃꯨꯜꯂꯦ꯫ ꯃꯨꯟꯕ ꯍꯧꯔꯗꯤ ꯑꯗꯨꯝ ꯕꯥꯔ ꯕꯥꯔ ꯃꯨꯜꯂꯦ꯫ ꯑꯩꯅ ꯁꯖꯤꯕꯨ ꯌꯧꯅꯕꯒ ꯇꯧꯕꯁꯤꯗꯤ ꯂꯣꯏꯅ ꯃꯨꯟꯈꯤꯕ꯭ꯔꯥ ꯀꯩꯅꯣ꯫ ꯑꯩꯅ ꯑꯗꯨꯝ ꯃꯔꯨꯁꯨ ꯈꯔ ꯃꯦꯠꯊꯠꯂ ꯃꯦꯠꯊꯠꯂꯒꯅꯦ ꯈꯔꯗꯤ ꯊꯥꯖꯤꯜꯂꯤ꯫ ꯈꯪꯗꯦ ꯄꯥꯜꯂ ꯍꯧꯔꯛꯀꯗ꯭ꯔꯥ ꯍꯧꯔꯣꯏꯗ꯭ꯔꯥ꯫ ꯑꯊꯥꯗꯅ ꯊꯥꯔꯗꯤ ꯍꯧꯗꯕꯅꯦꯕ꯫ ꯑꯗꯨꯒ ꯊꯥꯗꯅ ꯃꯊꯟꯇ ꯍꯧꯒꯠꯂꯛꯄꯁꯤꯅ ꯀꯩꯅꯣ ꯇꯧꯋꯦ꯫ ꯑꯁꯤ ꯑꯁꯪꯕ ꯈꯔꯕꯨꯗꯤ ꯂꯩ, ꯁꯤꯁꯨ ꯃꯨꯟꯖꯟꯈ꯭ꯔꯅꯤ꯫ ꯃꯨꯟꯕ ꯍꯧꯔꯗꯤ ꯄꯪꯃꯨꯟꯇ ꯃꯨꯜꯂꯦ꯫ ꯍꯧꯖꯤꯛ ꯉꯥꯏꯍꯥꯛꯇꯪ ꯃꯃꯥꯡꯗ ꯅꯣꯡ ꯈꯔ ꯄꯤꯗꯤ ꯄꯤꯗꯤ ꯆꯨꯒꯦ, ꯑꯗꯨꯅ ꯃꯊꯛꯁꯦ ꯏꯪꯗꯤ ꯏꯪꯊꯔꯦ, ꯑꯗꯨꯒ ꯆꯥꯏꯁꯨ ꯆꯥꯏꯕ ꯑꯗꯨꯃꯥꯏꯅ ꯇꯧꯔꯦ꯫ ꯅꯣꯡ ꯆꯨꯈꯤꯕꯩ ꯅꯣꯡ ꯈꯔ ꯈꯔꯗꯤ ꯂꯥꯛꯑꯦ꯫ ꯑꯗꯣ ꯉꯁꯤꯁꯦ ꯏꯆꯟꯅꯨꯄꯤ ꯑꯇꯣꯝꯕꯤ ꯂꯥꯛꯇꯣꯏ, ꯃꯥꯁꯨ ꯈꯨꯗꯛꯇ ꯂꯥꯛꯏꯅꯦ꯫ ꯑꯗꯨꯒ ꯍꯌꯦꯡ ꯑꯃꯨꯛ ꯃꯅꯤꯄꯨꯔ ꯆꯠꯈꯤꯗꯣꯏꯕ꯫ ꯑꯗꯣ ꯃꯥ ꯂꯥꯛꯄꯁꯦ ꯆꯤꯛꯀꯟ ꯊꯣꯡꯁꯤꯔꯥ ꯍꯥꯏꯅꯗꯤ ꯈꯜꯂꯦ, ꯑꯗꯣ ꯆꯤꯛꯀꯟꯗꯤ ꯊꯣꯡꯉꯔꯣꯏꯒꯦ꯫ ꯆꯤꯛꯀꯟꯗꯤ ꯍꯧꯖꯤꯛ ꯀꯔꯤ ꯀꯩꯅꯣ ꯑꯗꯨꯝ ꯑꯅꯥꯕ ꯀꯩꯀꯩ ꯂꯥꯛꯑꯦ ꯍꯥꯏꯕꯗꯣ ꯉꯥ ꯑꯣꯏꯅ ꯊꯣꯡꯅꯕ ꯍꯥꯏꯅꯅꯦ꯫ ꯃꯥꯁꯨ ꯉꯔꯥꯡꯇꯁꯨ ꯌꯦꯟ ꯆꯥꯔꯦꯅ꯫ ꯑꯗꯨꯅ ꯑꯩ ꯅꯄꯥꯛꯄꯤꯒ ꯅꯥꯀꯨꯞꯄꯤꯒ ꯈꯔ ꯍꯦꯛꯑꯦ꯫ ꯑꯗꯨꯝ ꯃꯝꯊꯔꯛꯑꯃꯤꯅ ꯆꯪꯉꯦ꯫ ꯁꯤ ꯍꯦꯛꯂꯦ꯫ ꯑꯗꯨꯒ ꯃꯣꯏ ꯑꯅꯤꯁꯦ ꯄꯔꯨꯅ ꯉꯥꯏꯅ ꯂꯩꯔꯦ, ꯃꯅꯦ ꯂꯥꯛꯇꯣꯔꯦ ꯍꯥꯏꯅ꯫ ꯑꯗꯨꯒ ꯃꯣꯏ ꯑꯅꯤ ꯍꯧꯖꯤꯛ ꯁ꯭ꯀꯨꯜ ꯂꯩꯇ꯭ꯔꯕꯅꯤꯅꯀꯣ, ꯇ꯭ꯌꯨꯁꯟꯁꯨ ꯆꯠꯇ꯭ꯔꯕꯅꯤꯅ, ꯑꯁ, ꯄꯔꯤꯈꯥ ꯂꯣꯏꯕꯗꯒꯤ ꯃꯆꯤꯟꯁꯦ ꯄꯪꯂꯦꯡꯗ ꯂꯦꯡꯅꯤꯡꯉꯦ, "ꯆꯥꯛ ꯂꯥꯝꯃꯦ, ꯆꯥꯛ ꯂꯥꯝꯃꯦ" ꯇꯕꯨ ꯍꯥꯏꯈ꯭ꯔꯦ꯫ ꯑꯗꯨꯅ ꯃꯦꯒꯤ ꯁꯟꯗꯥꯒꯤ ꯃꯣꯏ ꯑꯅꯤꯒꯤ ꯍꯧꯕꯤꯔꯤꯅꯦ꯫ ꯑꯗꯨꯒ ꯃꯣꯏ ꯑꯅꯤꯒꯤ ꯃꯦꯒꯤꯁꯦ ꯄꯤꯖꯔꯝꯃꯒ ꯑꯩꯁꯨ ꯕꯖꯥꯔ ꯉꯥꯏꯍꯥꯛ ꯊꯣꯛꯎꯒꯦ꯫ ꯉꯁꯤꯗꯤ ꯕꯖꯥꯔꯕꯨꯗꯤ ꯅꯨꯃꯤꯠꯅꯦ, ꯑꯗꯨꯒ ꯑꯌꯨꯛꯇꯗꯤ ꯕꯖꯥꯔ ꯆꯠꯍꯧꯗ꯭ꯔꯦ꯫ ꯅꯨꯡꯁꯥ ꯈꯨꯁꯥ ꯑꯃꯁꯨ ꯇꯧꯔꯦ꯫ ꯅꯣꯡꯁꯨ ꯑꯃꯨꯛ ꯆꯨꯏ, ꯅꯨꯡꯁꯤꯠꯁꯨ ꯀꯟꯅ ꯁꯤꯠꯄ꯫ ꯄꯔꯨꯒꯤꯅ ꯃꯍꯤ ꯌꯥꯎꯕ, ꯁꯣꯅꯨꯒꯤꯅ ꯗ꯭ꯔꯥꯏ꯫ ꯃꯣꯏ ꯑꯅꯤꯒꯤ ꯃꯦꯒꯤꯁꯦ ꯄꯤꯖꯔꯝꯃꯒ ꯑꯩꯁꯨ ꯕꯖꯥꯔ ꯆꯠꯇꯣꯏꯅꯦ꯫ ꯄꯨꯡ 7 ꯇꯥꯗꯣꯔꯦ꯫ ꯃꯄꯥ ꯗ꯭ꯌꯨꯇꯤꯗꯩ ꯍꯜꯂꯛꯄꯗ ꯊꯦꯡꯉꯃꯤꯅ ꯕꯖꯥꯔꯁꯨ ꯊꯦꯡꯗꯣꯔꯦ꯫ ꯃꯄꯥꯒ ꯑꯩꯒ ꯆꯠꯂꯅꯤ꯫ ꯃꯣꯏ ꯑꯅꯤ ꯇꯤꯚꯤ ꯌꯦꯡ ꯂꯩꯖꯍꯧꯔꯅꯤ꯫ ꯁꯟꯗꯥ ꯇꯥꯔꯒꯅ ꯍꯦꯟꯅ ꯕꯖꯥꯔꯁꯦ ꯃꯤ ꯌꯥꯝ ꯇꯤꯜꯂꯦ꯫ ꯁꯦ ꯂꯨꯄꯥ 20 20 ꯍꯥꯏꯅ ꯂꯥꯎ ꯂꯩ, ꯀꯔꯤ ꯀꯔꯤꯅꯣ ꯈꯪꯗꯦ꯫ ꯌꯦꯡꯕ ꯆꯪꯉꯛꯏꯅꯦ ꯑꯩꯁꯨ꯫ ꯀꯩ ꯀꯩꯅꯣ ꯌꯦꯡꯉꯒ ꯂꯧꯕ ꯌꯥꯕ ꯈꯔ ꯂꯧꯈ꯭ꯔꯒꯦ ꯁꯤꯗꯒꯤ꯫ ꯑꯗꯨꯒ ꯑꯁ, ꯇꯣꯃꯦꯇꯣ ꯌꯦꯡꯉꯨꯅꯦ ꯃꯌꯥꯝ, ꯀꯦꯖꯤ 2.5ꯗ ꯂꯨꯄꯥ 20, ꯀꯦꯖꯤ 2.5ꯗ ꯂꯨꯄꯥ 20 ꯍꯥꯏꯅ ꯂꯥꯎꯕꯗꯣ ꯑꯣꯏꯗꯤ ꯀꯦꯖꯤ 2.5 ꯈꯔ ꯂꯧꯁꯟꯈ꯭ꯔꯒꯦ ꯇꯣꯃꯦꯇꯣꯁꯦ꯫ ꯑꯗꯨꯒ ꯉꯥ ꯂꯩꯔꯒ ꯑꯩꯈꯣꯏ ꯉꯁꯤ ꯕꯖꯥꯔꯕꯨꯗꯤ ꯀꯌꯥ ꯄꯣꯠꯄꯨꯗꯤ ꯂꯧꯒꯗꯕ ꯂꯩꯇꯦꯗ꯫ ꯑꯗꯨꯒ ꯇꯣꯃꯦꯇꯣꯁꯦ ꯂꯧꯔꯦ, ꯑꯗꯨꯒ ꯉꯥ ꯌꯦꯡꯕ ꯂꯥꯛꯏꯅꯤ꯫ ꯉꯥꯁꯦ ꯀꯔꯝꯕꯅ ꯐꯗꯣꯏꯅꯣ ꯈꯪꯗꯦ꯫ ꯑꯌꯨꯛꯇꯅꯗꯤ ꯉꯥꯁꯦ ꯐ꯭ꯔꯦꯁ ꯐꯪꯉꯦꯕꯀꯣ, ꯍꯧꯖꯤꯛꯁꯨ ꯁꯨꯝ ꯇꯦꯛꯏꯅꯦ, ꯑꯗꯨ ꯑꯣꯏꯔꯒꯁꯨꯅꯦ ꯑꯌꯨꯛꯇꯅ ꯍꯦꯜꯂꯦꯕ꯫ ꯑꯗꯣ ꯉꯥꯁꯦ ꯃꯑꯣꯡ ꯆꯥꯕ ꯑꯝꯇꯗꯤ ꯂꯩꯇꯦ, ꯔꯧ ꯑꯣꯏꯅ ꯂꯧꯈ꯭ꯔꯒꯦ꯫ ꯔꯧꯁꯤꯅ ꯃꯁꯥ ꯈꯔ ꯇꯦꯛꯄ ꯃꯥꯜꯂꯦ꯫ ꯔꯧ ꯑꯣꯏꯅ ꯂꯧꯈ꯭ꯔꯅꯤ, ꯑꯗꯨꯒ ꯔꯧ ꯑꯣꯏꯅ ꯊꯣꯡꯉꯨꯔꯅꯤ꯫ ꯑꯂꯨꯒ ꯇꯃꯥꯇꯔꯒ ꯉꯥꯒ ꯉꯁꯤꯒꯤ ꯕꯖꯥꯔꯁꯦ, ꯑꯗꯨꯒ 20 ꯄꯤꯕꯤ ꯄꯣꯠ ꯆꯩ ꯈꯔꯒ꯫ ꯄꯣꯠ ꯆꯩ ꯍꯥꯏꯕꯨ ꯑꯁꯤꯇꯅꯤꯗ, ꯑꯩꯅ ꯑꯗꯨꯝ ꯆꯥꯛ ꯀꯨꯞꯄꯁꯨ ꯈꯣꯠꯂꯁꯨ ꯍꯥꯏꯅ ꯇꯧꯕ꯫ ꯆꯥꯕ ꯂꯣꯏꯈ꯭ꯔꯃꯤꯅ ꯍꯧꯖꯤꯛ ꯀꯔꯤꯝ ꯂꯩꯔꯛꯇꯦ ꯑꯆꯥꯄꯣꯠꯀ꯫ ꯑꯆꯥꯄꯣꯠ ꯊꯤꯔꯅꯨ, ꯂꯩꯇꯦ ꯑꯆꯥꯄꯣꯠ꯫ ꯁꯤ ꯃꯒꯁꯦ ꯂꯨꯄꯥ 20 20꯫ ꯑꯩꯈꯣꯏ ꯅꯍꯥꯟ ꯂꯨꯄꯥ 40ꯗ ꯂꯩꯔꯛꯄ꯫ ꯑꯁꯤꯁꯦ ꯐꯩ, ꯁꯤ ꯐꯩꯁꯤꯕꯨ ꯁꯤ ꯐꯠꯇꯦ ꯍꯥꯏꯅꯤ꯫ ꯑꯗꯨꯒ ꯁꯤꯅ ꯑꯗꯨꯃꯥꯏꯅ, ꯁꯤꯁꯨ ꯂꯨꯄꯥ 20ꯗ ꯂꯩꯔꯛꯏꯅꯦ꯫ ꯁꯤ, ꯏꯃꯥ, ꯇꯥꯈ꯭ꯔꯦ꯫ ꯁꯤꯅꯦ, ꯆꯥꯛ ꯀꯨꯞꯊꯣꯛ ꯀꯨꯞꯁꯤꯟꯁꯦ ꯍꯥꯞꯄꯣꯠ ꯑꯃ ꯀꯨꯞꯄꯁꯨ ꯍꯥꯏꯅ ꯂꯥꯛꯑꯅꯤ ꯂꯩꯔꯛꯄꯅꯤꯗ꯫ ꯑꯩꯗꯤ ꯑꯗꯨꯝ ꯍꯪꯒꯥꯝ ꯅꯨꯡꯒꯥꯝ ꯆꯥꯝꯃꯁꯨ ꯅꯨꯡꯉꯥꯏꯅꯦꯅ꯫ ꯏꯁꯇꯤꯜꯒꯤ ꯑꯃꯕꯨꯗꯤ ꯂꯩꯕ꯫ ꯐꯗꯤꯒꯣꯝꯗꯤ ꯍꯧꯖꯤꯛ ꯂꯣꯏꯁꯤꯜꯂꯛꯇꯣꯔ ꯃꯥꯜꯂꯦ, ꯇꯥꯡꯉꯦ ꯌꯥꯝ꯫ ꯆꯥꯛ ꯊꯣꯡꯗ꯭ꯔꯤꯉꯩ ꯃꯃꯥꯡꯗ ꯀꯣꯐꯤ ꯀꯞ ꯑꯃ ꯊꯛꯑꯒꯦ, ꯑꯗꯨꯒ ꯆꯥꯛ ꯊꯣꯡꯅꯕ ꯇꯧꯔꯒꯦ꯫ ꯏꯆꯟꯅꯨꯄꯤꯁꯨ ꯂꯥꯛꯑꯅꯤ, ꯃꯥꯁꯨ ꯊꯨꯡꯉꯗꯣꯔꯦ꯫ ꯃꯥ ꯇ꯭ꯔꯦꯟ, ꯒꯨꯋꯥꯍꯥꯇꯤ ꯁ꯭ꯇꯦꯁꯟꯗ ꯀꯨꯝꯗꯣꯏꯅꯦꯕ꯫ ꯑꯗꯨꯒ ꯑꯩꯁꯦ ꯀꯣꯐꯤ ꯊꯛꯄ ꯂꯣꯏꯔꯒ ꯉꯥꯁꯦ ꯆꯥꯝꯊꯣꯛ ꯈꯣꯠꯇꯣꯛ ꯇꯧꯔꯒ ꯊꯣꯡꯗꯣꯛꯑꯒꯦ꯫ ꯃꯥꯁꯨ ꯂꯥꯛꯄꯒ, ꯃꯥ ꯑꯌꯨꯛꯇꯒꯤ ꯇꯣꯡꯉꯛꯏꯅꯦꯕꯀꯣ, ꯄꯨꯡ 7ꯀꯤ ꯇ꯭ꯔꯦꯟꯅꯤ ꯃꯥ ꯇꯣꯡꯉꯛꯏꯗꯣ ꯁꯤꯜꯆꯔꯗꯒꯤꯅꯦ꯫ ꯑꯗꯨꯒ ꯍꯧꯖꯤꯛꯁꯦ ꯄꯨꯡ 8ꯗ ꯊꯨꯡꯉꯗꯣꯏꯅꯤ꯫ ꯑꯗꯨ ꯂꯦꯠ ꯑꯣꯏꯕ ꯈꯤꯇꯪ ꯀꯩ ꯀꯩ ꯇꯧꯔꯁꯨ ꯌꯨꯝ ꯁꯤꯗ ꯌꯧꯔꯛꯄꯗꯤ ꯄꯨꯡ 9ꯗꯤ ꯇꯥꯔꯅꯤ꯫ ꯑꯗꯣ ꯃꯥꯁꯨ ꯌꯧꯗꯤ ꯌꯧꯁꯜꯂꯛꯑꯦ ꯍꯥꯏ꯫ ꯑꯗꯨꯅ ꯑꯩꯅ ꯆꯥꯛꯁꯦ ꯄꯞ ꯄꯞ ꯊꯣꯡꯗꯣꯛꯑꯒꯦ꯫ ꯃꯥꯁꯨ ꯇ꯭ꯔꯦꯟꯗ ꯀꯔꯤꯝ ꯆꯥꯔꯛꯇꯦ, ꯁꯨꯝ ꯆꯅꯥ ꯈꯔ, ꯑꯆꯣꯏ ꯑꯄꯥ ꯈꯔ ꯆꯥꯔꯒ ꯂꯥꯛꯏꯅꯦ ꯍꯥꯏꯅꯅꯦ꯫ ꯑꯗꯣ ꯂꯣꯏꯔꯒ ꯊꯝꯕꯤꯔꯗꯤ ꯃꯥꯁꯨ ꯂꯥꯛꯄꯒ ꯆꯥꯛ ꯆꯥꯖꯔꯅꯤ꯫ ꯑꯗꯨꯒ ꯄꯣꯊꯥꯖꯔꯅꯤ꯫ ꯅꯣꯡꯉꯥꯟꯕꯒ ꯑꯃꯨꯛ ꯐ꯭ꯂꯥꯏꯠꯇ ꯆꯠꯈꯤꯗꯣꯏꯅꯤ꯫ ꯑꯩ ꯈꯥꯡꯁꯦ ꯁꯥꯔꯦ, ꯊꯥꯎꯁꯦ ꯐꯖꯅ꯫ ꯉꯥꯁꯦ ꯇꯥꯎ ꯂꯣꯏꯔꯒ ꯂꯤꯛꯁꯟꯕ ꯑꯗꯨꯃꯥꯏꯅ ꯇꯧꯈ꯭ꯔꯦ꯫ ꯑꯥꯂꯨꯒ ꯇꯣꯃꯦꯇꯣꯒ ꯃꯣꯇꯣꯔꯒ ꯍꯥꯞꯆꯤꯜꯂꯒ ꯊꯣꯡꯖꯤꯜꯂꯦ꯫ ꯃꯅꯝꯗꯤ ꯅꯨꯡꯁꯤꯔꯦ, ꯍꯣꯔꯦꯟ ꯍꯥꯎ ꯍꯥꯎꯇꯕꯗꯤ ꯈꯪꯗ꯭ꯔꯦ꯫ ꯑꯗꯨꯒ ꯉꯥ ꯃꯔꯤꯟꯈꯥ ꯑꯃ ꯉꯧꯔꯦ꯫ ꯑꯗꯨꯒ ꯑꯩꯈꯣꯏ ꯃꯄꯥꯅ ꯁꯤꯡꯖꯨ ꯁꯣꯏꯔꯤ ꯀꯩꯅꯣ, ꯌꯣꯡꯆꯥꯛꯀꯤ꯫ ꯑꯗꯨꯒ ꯃꯊꯦꯜ ꯂꯣꯏꯔꯦꯗ꯫ ꯁꯤꯡꯖꯨꯒ ꯉꯧꯕꯒ ꯉꯥ ꯊꯣꯡꯕ ꯑꯃꯒ ꯂꯥꯛꯑꯦ, ꯂꯥꯛꯑꯦ꯫ ꯁꯤꯅ ꯇꯧꯔꯦ꯫ ꯑꯗꯨꯒ ꯏꯊꯦꯟꯇꯒ ꯂꯥꯛꯑꯦ ꯃꯣꯏꯗꯤ꯫ ꯍꯥ? ꯇꯧꯗꯦ꯫ ꯑꯃꯤꯁꯥ ꯂꯥꯛꯄꯒꯤ ꯃꯣꯏꯅ ꯕꯟ ꯇꯧꯗꯅꯅꯦ, ꯈꯪꯉꯕ? ꯋꯥꯔꯗꯤ ꯌꯦꯡꯉꯨ, ꯇ꯭ꯔꯦꯟꯗ ꯂꯥꯛꯄꯁꯦ, ꯒꯥꯔꯤ ꯇꯣꯡꯕ ꯍꯥꯏꯁꯦ ꯋꯥꯏꯀꯣ ꯐꯖꯅ꯫ ꯆꯥꯛꯐꯝꯒ ꯀꯥꯏꯔꯤꯁꯦ ꯑꯃꯨꯛ ꯃꯥꯁꯨ ꯄꯣꯊꯥꯗ꯭ꯔꯤꯉꯩ ꯑꯃꯨꯛ꯫ ꯉꯁꯤ ꯅꯨꯃꯤꯠꯁꯨ ꯑꯃꯤꯠ ꯁꯥꯍꯁꯨ ꯂꯥꯛꯄꯀꯣ, ꯑꯗꯨꯅ ꯒꯥꯔꯤꯁꯨ ꯖꯥꯝ ꯑꯣꯏꯅ ꯑꯩꯈꯣꯏꯗꯤ ꯃꯔꯛꯇꯒꯤ ꯐꯥꯎꯖꯤꯜꯂꯛꯀꯗꯕꯁꯨ ꯐꯥꯎꯖꯤꯜꯍꯟꯗꯔꯦ꯫ ꯑꯗꯨ ꯃꯥ ꯋꯥꯗꯤ ꯋꯥꯔꯦ꯫ ꯑꯩꯈꯣꯏ ꯃꯄꯥ ꯌꯣꯡꯆꯥꯛ ꯄꯨꯊꯣꯛꯈ꯭ꯔꯦ ꯌꯦꯡꯉꯨ꯫ ꯏꯁ, ꯇꯧꯔꯤꯁꯦ ꯌꯦꯡꯉꯨꯅꯦ꯫ ꯌꯣꯡꯆꯥꯛꯇ ꯉꯥꯎꯕꯅꯤꯅ꯫ ꯑꯃꯤꯠ ꯁꯥꯍ ꯂꯥꯛꯄꯒꯤ ꯀꯣꯏꯅ ꯄꯣꯔꯛꯏꯒ ꯀꯔꯤꯒ ꯍꯥꯏꯔꯤꯅꯦꯕꯀꯣ꯫ ꯑꯩꯈꯣꯏ ꯁꯣꯅꯨꯅ ꯁꯣꯝꯗ ꯏꯁꯩ ꯀꯟꯅ ꯊꯥ ꯂꯩꯔꯝꯃꯦ, ꯀꯣꯄꯤꯔꯥꯏꯠ ꯂꯥꯛꯑꯅꯦꯅ ꯑꯃꯨꯛ ꯁꯥꯎꯟꯁꯦ ꯇꯞꯍꯜꯂꯦ ꯍꯥꯏꯔꯒ ꯑꯃꯨꯛ ꯀꯩꯅꯣ ꯇꯧꯔꯤꯅꯤ, ꯚꯣꯏꯁ ꯑꯣꯚꯔ ꯇꯧꯕ꯫ ꯌꯣꯡꯆꯥꯛꯁꯦ ꯏꯆꯟꯅꯨꯄꯤꯅ ꯃꯌꯨꯝꯗꯒꯤ ꯍꯦꯛꯑꯒ ꯄꯣꯔꯛꯏ ꯃꯥꯜꯂꯦ꯫ ꯂꯣꯏꯔꯦ, ꯆꯤꯛꯈꯥꯏꯈ꯭ꯔꯦ ꯄꯔꯨ꯫ ꯄꯔꯨꯅ ꯉꯁꯥꯏꯗꯒꯤ ꯃꯅꯦꯁꯦ ꯌꯧꯔꯛꯈꯤꯗ꯭ꯔꯦ, ꯌꯧꯔꯛꯈꯤꯗ꯭ꯔꯦ꯫ ꯃꯥꯅꯗꯤ ꯈꯟꯕꯀꯣ, ꯐ꯭ꯂꯥꯏꯠꯇ ꯂꯥꯛꯏꯅꯦ ꯍꯥꯏꯅ ꯈꯜꯂꯤꯕ ꯃꯅꯦꯁꯦ꯫ ꯑꯗꯣ ꯐ꯭ꯂꯥꯏꯠꯇ ꯂꯥꯛꯈꯤꯗ꯭ꯔꯦ, ꯂꯥꯛꯈꯤꯗ꯭ꯔꯦ꯫ ꯍꯧꯖꯤꯛ ꯂꯥꯛꯑꯒ ꯑꯃꯨꯛ ꯊꯧ ꯁꯥꯖꯟꯅꯗꯅꯒ ꯁꯥꯗꯅ ꯂꯩꯔꯤꯁꯦ ꯌꯦꯡꯉꯨ, ꯇꯧꯔꯤꯁꯦ ꯌꯦꯡꯉꯨ꯫ ꯇꯥꯏ ꯍꯥꯏꯔꯒ ꯃꯥ ꯍꯧꯖꯤꯛ ꯂꯥꯛꯑꯒꯗꯤ ꯌꯦꯡꯉꯨ, ꯃꯣꯕꯥꯏꯜ ꯃꯦꯠꯂꯦ꯫ ꯑꯗꯨꯅꯤ꯫ ꯃꯁꯤ ꯁꯤꯀꯥꯏꯕꯅꯦ꯫ ꯁꯤꯀꯥꯏꯕꯅꯦ ꯃꯁꯤ꯫ ꯁꯤꯀꯥꯏꯕꯅꯦ ꯃꯁꯤ꯫ ꯁꯥꯏꯖꯁꯦ꯫ ꯄꯨꯁꯨ ꯄꯨꯔꯛꯄ ꯀꯔꯤꯅꯣ ꯃꯁꯤꯅ ꯋꯥꯊꯤ ꯋꯥꯔꯦꯝ ꯉꯥꯡꯉꯤ꯫ ꯄꯨꯈꯣ ꯍꯥꯟꯅ, ꯄꯨꯈꯣ꯫ ꯑꯍꯤꯡꯗ ꯄꯨꯡ 4ꯗ ꯍꯦꯛꯏꯃꯤꯁꯦ꯫ ꯄꯨꯈꯣ ꯍꯥꯟꯅ꯫ ꯑꯍꯤꯡ ꯄꯨꯡ 4ꯗ꯫ ꯑꯩ ꯅꯪ ꯑꯍꯤꯡ ꯄꯨꯡ 4 ꯍꯦꯛꯑꯦ, ꯑꯩ ꯊꯥ ꯃꯃꯥꯡꯗ ꯂꯩꯕ ꯍꯧꯖꯤꯛ ꯅꯪꯒꯤ ꯈꯣꯠꯂ ꯅꯨꯡꯗꯥꯡ ꯇꯧꯅꯤ꯫ ꯀꯩ ꯀꯩꯅꯣ ꯃꯌꯥꯝ ꯑꯃ ꯄꯨꯊꯣꯔꯛꯑꯦ ꯑꯃꯨꯛ꯫ ꯁꯤꯅꯅꯦ, ꯏꯂꯤꯁꯥ ꯃꯥꯟꯕꯤ ꯏꯃꯥꯅ ꯍꯥꯞꯄꯛꯏꯅꯦ꯫ ꯏꯅꯦ, ꯍꯥꯏꯔꯤꯅꯦ ꯉꯁꯥꯏ ꯏꯂꯤꯁꯥ ꯃꯥꯟꯕꯤ, ꯑꯩꯅ ꯍꯥꯞꯄꯛꯑꯅꯨ ꯏꯅꯦꯝꯕꯣꯏ ꯍꯥꯏꯅ ꯍꯥꯏꯕꯨ꯫ ꯄꯨꯔꯥ ꯉꯥ ꯑꯗꯨꯃꯥꯏꯅ ꯇꯧꯕꯅꯤ ꯊꯣꯡꯉꯒ꯫ ꯑꯣ, ꯑꯩꯗꯤ ꯆꯦꯗ ꯀꯔꯤ ꯉꯥ ꯑꯗꯨꯕꯣ? ꯉꯥ ꯑꯗꯨꯃꯥꯏꯅ ꯇꯧꯕꯅꯤ ꯀꯩꯅꯣ꯫ ꯅꯠꯇꯦ, ꯊꯣꯡꯉꯒꯅꯦ ꯄꯨꯔꯥ ꯉꯥ ꯑꯇꯦꯛꯄ ꯑꯗꯨꯃꯥꯏꯅ ꯇꯧꯕꯅꯦꯕ꯫ ꯅꯪ ꯑꯝꯇ ꯊꯣꯡꯉ ꯄꯤꯖꯔꯝꯃꯣ ꯌꯦꯡꯒꯦ ꯑꯗꯨꯗꯤ꯫ ꯁꯤꯅ ꯑꯂꯨ꯫ ꯅꯪ ꯗꯤꯄꯦꯟ ꯃꯅꯥꯛꯇ ꯄꯨꯅꯕꯗꯤ? ꯀꯩ, ꯑꯩ ꯄꯨꯔꯣꯏ꯫ ꯄꯨꯔꯣꯏꯗ꯭ꯔꯣ? ꯄꯨꯈꯣ, ꯑꯅꯤ ꯑꯍꯨꯝꯒ ꯄꯨꯈꯣ꯫ ꯌꯣꯡꯆꯥꯛꯁꯦ ꯑꯃꯅꯤ ꯈꯛ ꯄꯨꯈꯤ꯫ ꯁꯤꯁꯨ ꯊꯨꯝꯌꯥꯛꯄꯤꯁꯨ ꯄꯨꯁꯣ꯫ ꯄꯨꯔꯣꯏꯁꯦ, ꯅꯍꯥꯟꯗ ꯑꯃꯨꯛ ꯀꯦꯖꯤ 1 ꯄꯤꯈ꯭ꯔꯦ꯫ ꯌꯣꯡꯆꯥꯛ ꯄꯨꯈꯣ, ꯄꯨꯈꯣ꯫ ꯀꯩꯅꯣ ꯆꯠꯄꯗ꯫ ꯄꯨꯔꯣꯏ, ꯄꯨꯔꯣꯏ꯫ ꯑꯣ, ꯑꯣ, ꯑꯣ꯫ ꯌꯣꯡꯆꯥꯛ ꯄꯨꯈꯣ꯫ ꯌꯣꯡꯆꯥꯛ ꯑꯃꯅꯤ꯫ ꯄꯨꯈꯣ, ꯅꯣꯏ ꯄꯨꯈꯣ꯫ ꯁꯤꯡꯖꯨꯁꯦ? ꯑꯩꯗꯤ ꯁꯦ ꯁꯤꯡꯖꯨꯁꯨ ꯆꯥꯗꯣꯏꯁꯦ꯫ ꯁꯦ ꯑꯂꯨ ꯃꯆꯥ꯫ ꯀꯩ, ꯅꯪ ꯐꯥꯁ ꯐꯨꯗ ꯍꯣꯠꯅꯕ ꯉꯝꯗ꯭ꯔꯕꯣ? ꯍꯣꯏꯅꯦ꯫ ꯉꯝꯗꯕꯗꯨꯕꯨꯗꯤ ꯊꯥꯗꯣꯛꯑꯦ꯫ ꯑꯩꯁꯨ, ꯑꯩꯅ ꯍꯥꯞꯄꯛꯑꯅꯨ ꯍꯥꯏꯅꯦ, ꯃꯣꯏ ꯁꯨꯝ ꯍꯥꯞꯆꯜꯂꯛꯏꯅꯦ ꯄꯣꯠꯁꯦ ꯌꯦꯡꯉꯨꯅꯦ꯫ ꯁꯤꯅꯅꯦ, ꯁꯤꯅ ꯑꯗꯨꯝ ꯌꯣꯡꯆꯥꯛ ꯑꯍꯤꯡꯒꯤ ꯄꯨꯡ 4ꯗ ꯍꯦꯛꯂꯛꯄ ꯌꯣꯡꯆꯥꯛ꯫ ꯍꯣꯏ, ꯃꯥꯗꯤ ꯑꯛꯇ ꯉꯔꯥꯡ ꯅꯨꯡꯗꯥꯡ ꯇꯤꯀꯦꯠ ꯀꯛꯑꯒ꯫ ꯄꯨꯡ 8:30ꯗ ꯇꯤꯀꯦꯠ ꯀꯛꯑꯒ ꯑꯌꯨꯛꯀꯤ ꯄꯨꯡ 7ꯀꯤ ꯇ꯭ꯔꯦꯟꯅꯤ ꯆꯠꯂꯨ ꯍꯥꯏ ꯑꯩꯉꯣꯟꯗ꯫ ꯑꯗꯨꯒ ꯍꯌꯦꯡ ꯑꯃꯨꯛ ꯃꯅꯤꯄꯨꯔꯒꯤ ꯑꯌꯨꯛꯀꯤ ꯄꯨꯡ 7ꯀꯤ꯫ ꯑꯗꯨꯅꯦ, ꯑꯗꯨꯝ ꯑꯩ ꯑꯣꯏꯕꯩ ꯉꯝꯃꯤ, ꯀꯅꯥ ꯉꯝꯗꯣꯏꯅꯣ ꯁꯦ ꯉꯝꯃꯣꯏ꯫ ꯑꯣꯛꯁꯥꯁꯤꯗ ꯅꯨꯡꯗꯥꯡ ꯑꯣꯏꯁꯨ, ꯑꯗꯩꯗꯤ ꯑꯗꯨ ꯇꯧꯏ, ꯑꯗꯥ ꯇꯧꯏ, ꯑꯗꯨꯝ ꯇꯧꯅ ꯂꯩꯌꯦ꯫ ꯑꯣꯇꯣ ꯉꯥ꯫ ꯑꯗꯩꯗꯤ ꯀꯩꯅꯣꯗꯤ ꯀꯔꯤ? ꯅꯍꯥꯟ ꯃꯥ ꯁꯣꯃꯦꯟ ꯂꯥꯛꯄꯗ ꯃꯩ ꯇꯥꯕ ꯁꯦꯟꯗꯜ꯫ ꯑꯣ, ꯅꯣꯏꯒꯤ ꯃꯦꯇ꯭ꯔꯣ ꯗꯤꯄꯦꯟꯒꯤꯔꯣ? ꯅꯠꯇꯦ, ꯃꯥ ꯁꯣꯃꯦꯟ ꯂꯥꯛꯄꯗ ꯑꯩꯉꯣꯟꯗ ꯄꯤꯔꯛꯏꯕ꯫ ꯅꯠꯇꯦ, ꯗꯤꯄꯦꯟ ꯗꯨꯀꯥꯟꯒꯤꯔꯥ ꯅꯠꯇ꯭ꯔꯒ? ꯃꯣꯏ ꯗꯨꯀꯥꯟ꯫ ꯌꯦꯡꯉꯅꯦ, ꯑꯝꯇ ꯊꯝꯃꯨ ꯌꯦꯡꯉꯦ, ꯑꯩ ꯑꯝꯇ ꯎꯞꯀꯦꯅꯦ꯫ ꯆꯥꯕ ꯌꯦꯡꯉꯨ꯫ ꯏꯁ, ꯆꯥꯗꯦ, ꯆꯥꯗꯦ꯫ ꯄꯤꯌꯦ, ꯆꯪꯉꯛꯏꯕ ꯑꯃꯨꯛ ꯄꯨꯈꯠꯂꯛꯑꯒ ꯀꯥꯈꯠꯂꯛꯏꯁꯤꯗꯤ, ꯕꯖꯥꯔꯗꯅꯤ ꯃꯥ ꯂꯩꯔꯝꯃꯤꯗꯣ꯫ ꯕꯖꯥꯔꯗꯒꯤ ꯃꯥ ꯑꯃꯨꯛ ꯒꯥꯔꯤ ꯇꯣꯡꯉ ꯀꯥꯔꯛꯏꯕ꯫ ꯂꯣꯏꯔꯦ, ꯑꯩꯒꯤ ꯃꯊꯦꯜꯁꯨ ꯆꯥꯛ ꯀꯥꯝꯃꯦ, ꯑꯗꯨꯒ ꯆꯥꯅꯕ ꯇꯧꯔꯅꯤ꯫ ꯑꯩꯁꯦ ꯑꯩꯅ ꯈꯥꯃꯦꯟ ꯂꯩꯍꯧꯗ꯭ꯔꯦ ꯀꯥꯎꯅ, ꯑꯗꯨꯒ ꯃꯅꯥ ꯇꯥꯕꯤꯒ ꯃꯣꯇꯣꯔꯒ ꯇꯧꯔꯒꯅꯦ ꯉꯧꯁꯟꯕꯅꯤ꯫ ꯍꯥꯎꯕꯅꯤ ꯃꯅꯥ ꯇꯥꯕꯤꯁꯤꯁꯨꯀꯣ꯫ ꯑꯗ ꯑꯩꯈꯣꯏ ꯕꯕꯥꯅ ꯁꯤꯡꯖꯨꯁꯦ ꯂꯣꯏꯔꯦ, ꯑꯗꯨꯒ ꯑꯩꯈꯣꯏ ꯀꯣꯕꯤ ꯈꯔꯒ ꯁꯣꯏꯖꯤꯜꯂꯤ ꯃꯥꯜꯂꯦ ꯃꯥꯏꯁꯦ꯫ ꯀꯣꯕꯤꯒ ꯑꯃꯨꯛ ꯈꯔ ꯍꯥꯞꯆꯤꯜꯂꯒ ꯇꯣꯉꯥ ꯃꯣꯔꯣꯛ ꯂꯧꯁꯜꯂꯅꯤ, ꯇꯣꯉꯥ ꯉꯥꯔꯤ ꯂꯧꯁꯜꯂꯅꯤ, ꯑꯗꯨꯒ ꯃꯥ ꯃꯦꯠꯆꯈ꯭ꯔꯅꯤ꯫ ꯃꯥꯅ ꯁꯤꯡꯖꯨꯒꯤ ꯀꯩꯅꯣ ꯑꯃ ꯇꯧꯈ꯭ꯔꯦ, ꯉꯥꯔꯤ ꯂꯧꯔꯤ꯫ ꯑꯩꯈꯣꯏ ꯄꯔꯨ ꯃꯅꯦꯗ ꯀꯩ ꯀꯩꯅꯣ ꯃꯌꯥꯝ ꯑꯃ ꯇꯝꯃꯤ ꯌꯦꯡꯉꯨ꯫ परेशान कर दिया है। खेलने दो अभी ट्रेनिंग। ꯂꯣꯏꯔꯦ ꯑꯩꯈꯣꯏꯒꯤ ꯃꯊꯦꯜꯁꯦ꯫ ꯑꯗꯨꯝ ꯋꯥꯔꯤ ꯁꯥꯟꯅꯕꯗꯀꯣ, ꯀꯩꯅꯣ ꯇꯧꯔꯤꯅꯦ ꯌꯦꯡꯉꯣ, ꯉꯁꯥꯏꯅ ꯂꯣꯏꯔꯕꯅꯦ, ꯑꯗꯨꯝ ꯆꯥꯕꯒꯤ ꯋꯥꯈꯜ ꯈꯟꯅꯗꯦ꯫ ꯑꯗꯨꯒ ꯁꯤꯅ ꯆꯥꯛꯄꯨꯗꯤ ꯂꯣꯏꯔꯛꯄꯗ ꯉꯥꯏꯔꯦ꯫ ꯑꯗꯣ ꯁꯤꯁꯤꯅ ꯃꯤꯉꯣꯟꯗ ꯄꯤꯅꯕꯒꯤꯅꯦ꯫ ꯉꯥ ꯊꯣꯡꯕ ꯈꯔꯒ, ꯑꯗꯨꯒ ꯁꯤꯡꯖꯨ ꯈꯔꯒ, ꯑꯗꯩꯗꯤ ꯉꯥ ꯃꯔꯤꯟꯈꯥꯁꯦ ꯉꯧꯕ ꯈꯔꯒ ꯇꯧꯔꯒ ꯃꯤꯒꯤ ꯄꯤꯈꯤꯗꯣꯏꯅꯤ꯫ ꯁꯤꯅ ꯑꯩꯈꯣꯏ ꯃꯄꯥꯒ ꯁꯣꯅꯨꯒꯔ ꯀꯩꯅꯣ ꯄꯥꯏꯔꯒ ꯊꯤꯟꯖꯍꯧꯔꯅꯤ꯫ ꯑꯁꯤꯅ ꯁꯤꯡꯖꯨꯒ, ꯑꯗꯨꯒ ꯑꯩ ꯀꯣꯟꯁꯨꯅꯦ, ꯇꯤꯐꯤꯟꯁꯤꯡꯁꯤꯁꯨ ꯀꯗꯥꯏ ꯀꯗꯥꯏ ꯆꯪꯈꯤꯕ ꯈꯪꯗꯦ꯫ ꯑꯗꯨꯒ ꯁꯤꯡꯖꯨꯒ ꯉꯥ ꯃꯔꯤꯟꯈꯥ ꯉꯧꯕꯒ ꯈꯔ ꯍꯥꯞꯄꯈ꯭ꯔꯒꯦ, ꯑꯗꯨꯒ ꯆꯥꯛꯀ, ꯆꯥꯛꯁꯦ ꯁꯥꯗꯤ ꯁꯥꯔꯦ꯫ ꯆꯥꯛꯁꯦ ꯌꯥꯝꯃꯃꯤꯅ ꯀꯥꯝꯕꯗ ꯀꯨꯏꯅ ꯆꯪꯈ꯭ꯔꯦ꯫ ꯑꯩꯈꯣꯏꯇꯃꯛ ꯊꯣꯡꯉꯗꯤꯀꯣ, ꯆꯥꯛꯁꯦ ꯊꯨꯅ ꯀꯥꯝꯃꯦꯕ꯫ ꯑꯗꯨꯒ ꯁꯛ ꯈꯔ ꯌꯥꯝꯈ꯭ꯔꯦ꯫ ꯍꯥꯏꯗꯤ ꯃꯤ ꯑꯃ ꯍꯦꯟꯗꯣꯔꯗꯤꯀꯣ, ꯃꯤ ꯑꯅꯤ ꯍꯦꯟꯒꯠꯂꯅꯤ꯫ ꯑꯗꯨꯅ ꯃꯤ ꯑꯃ ꯍꯦꯜꯂꯗꯤ ꯑꯩꯁꯦ ꯑꯣꯔꯣꯏꯗ꯭ꯔꯥ ꯍꯥꯏꯅ ꯄꯥꯈꯠꯄꯗꯣ, ꯑꯗꯨꯅ ꯆꯥꯛꯁꯦ ꯁꯨꯝ ꯌꯥꯝ ꯊꯣꯡꯖꯤꯜꯂꯦꯕ ꯍꯦꯛꯇ꯫ ꯑꯗ ꯁꯤꯁꯤꯁꯨ ꯃꯤꯒꯤ ꯄꯤꯈꯤꯅꯕꯅꯤ, ꯆꯥꯛꯀ ꯍꯤꯟꯖꯥꯡꯒ꯫ ꯑꯗꯨ ꯁꯨꯃꯥꯏꯅ ꯊꯤꯟꯖꯜꯂꯒ ꯍꯥꯟꯅ ꯃꯄꯥꯒ ꯁꯣꯅꯨꯒꯅ ꯊꯤꯟꯖꯍꯧꯔꯅꯤ, ꯑꯗꯨꯒ ꯑꯩꯈꯣꯏ ꯑꯃꯨꯛ ꯏꯪꯅ ꯐꯝꯃꯒ ꯑꯃꯨꯛ ꯆꯥꯔꯅꯤ꯫ ꯑꯗꯨꯝ ꯃꯇꯝꯁꯦ ꯆꯠꯈꯤꯕ ꯈꯪꯍꯧꯗ꯭ꯔꯦꯅꯦ꯫ ꯄꯨꯇꯨꯅꯨꯁꯦ ꯆꯥꯛ ꯂꯥꯝꯃꯝꯕ꯭ꯔꯥ ꯀꯩꯅꯣ? ꯆꯥꯛ ꯂꯥꯝꯕ꯭ꯔꯥ ꯍꯥꯏꯕ, ꯂꯥꯝꯗꯤ ꯂꯥꯝꯗꯦ ꯍꯥꯏꯁꯤꯅꯤ꯫ ꯁꯣꯅꯨꯒ ꯄꯔꯨꯒ ꯃꯣꯏ ꯑꯅꯤ ꯊꯤꯜꯂꯨꯔꯒ ꯍꯜꯂꯛꯑꯒ ꯑꯩꯈꯣꯏꯁꯨ ꯆꯥꯅꯕ ꯇꯧꯔꯒꯦ꯫ ꯅꯣꯡ ꯈꯤꯇꯪ ꯆꯨꯈꯤꯕꯅ ꯃꯈꯥꯗꯒ ꯂꯩꯕꯥꯛꯀꯁꯦ ꯃꯔꯥꯡ ꯂꯨꯔꯥꯡꯉꯦ꯫ ꯑꯩꯅ ꯌꯦꯡꯉꯨ ꯁꯣꯝꯗ ꯁꯨꯝ ꯁꯅꯥꯔꯩꯁꯤꯗ ꯍꯦꯛꯇ ꯚꯤꯗꯤꯑꯣꯁꯦ ꯀꯥꯞꯅꯤꯡꯕ ꯐꯖꯕꯒꯤ꯫ ꯑꯩꯗꯤ ꯍꯟꯗꯛꯇꯤ ꯊꯥꯗꯤ ꯊꯥꯗ꯭ꯔꯦ꯫ ꯄꯨꯇ꯭ꯔꯨ ꯃꯥꯒꯤ ꯁꯥꯏꯒ ꯋꯥꯔꯤ ꯁꯥꯟꯅꯔꯤ ꯃꯥꯜꯂꯦ꯫ ꯆꯥꯛ ꯆꯥꯊꯣꯛꯑꯁꯤ ꯂꯥꯛꯑꯣ ꯍꯥꯏꯕ ꯑꯩꯅ꯫ ꯆꯥꯅꯤꯡꯗꯦ ꯍꯥꯏꯅꯦ, ꯃꯥꯅ ꯑꯩꯉꯣꯟꯗ ꯉꯥꯡꯉꯤꯁꯦ ꯇꯥꯎꯅꯦ꯫ ꯑꯩ ꯅꯪ ꯆꯥꯅꯤꯡꯗꯕ ꯍꯥꯏ ꯈꯤꯇꯪꯒ ꯇꯧꯔꯤꯗꯨꯒ꯫ ꯁꯤ ꯆꯥꯅꯤꯡꯗꯦ ꯅꯪ ꯀꯩꯅꯣ ꯁꯤ ꯆꯥꯏ ꯄꯨꯔꯛꯏꯁꯦ? ꯆꯥꯛꯁꯤꯒ꯫ ꯇꯦꯡꯀꯣꯠ꯫ ꯁꯥꯏꯗ ꯀꯩꯅꯣ, ꯀꯩꯅꯣ, ꯀꯩꯅꯣ꯫ ꯍꯥꯏꯕ ꯅꯪ ꯌꯥꯝ ꯂꯩꯕꯥꯛꯇ ꯂꯩ꯫ ꯑꯣꯗ꯭ꯔꯥ ꯁꯤꯅ? ꯑꯣꯗ꯭ꯔꯥ? ꯍꯟꯗꯛꯀꯤ ꯃꯆꯤꯟ ꯍꯥꯞꯄꯤꯔꯝꯃꯒꯦ꯫ ꯑꯩ ꯃꯆꯤꯟ ꯍꯥꯞꯀꯦꯔꯥ? ꯑꯩ ꯌꯥꯝ ꯍꯥꯞꯆꯔꯣꯏ꯫ ꯌꯥꯎꯗ꯭ꯔꯦ ꯑꯗꯣ꯫ ꯑꯗꯨꯅ ꯐꯔꯅꯤ ꯂꯥꯁꯇ꯫ ꯄꯨꯟ ꯆꯥꯃꯤꯟꯅꯔꯁꯤ ꯍꯥꯏꯁꯤꯅꯤ ꯂꯥꯁꯇ꯫ ꯄꯨꯈꯝꯗ ꯂꯧꯒꯦ ꯍꯥꯏꯔ ꯁꯨꯃꯥꯏꯅ ꯂꯣꯏ ꯄꯥꯏꯈꯠꯈꯤꯅꯤ꯫ ꯈꯔ ꯇꯧꯔꯛꯀꯅꯤ꯫ ꯁꯦꯝꯗꯣꯏꯕ ꯁꯤꯕꯣ? ꯅꯠꯇꯦ, ꯆꯥ, ꯆꯥ꯫ ꯆꯥ, ꯆꯥ, ꯆꯥ꯫ ꯉꯥꯁꯤꯗꯤ ꯃꯊꯥ ꯂꯩꯔꯁꯨ ꯑꯗꯨꯝ ꯆꯥꯎꯋꯤꯅꯦ꯫ ꯏꯁ꯫ ꯑꯩ ꯑꯅꯤꯒ ꯍꯥꯞꯄꯤꯅꯦ꯫ ꯀꯌꯥ? ꯂꯣꯏꯅ ꯑꯅꯤ ꯑꯅꯤꯅꯦ꯫ ꯑꯣ, ꯑꯅꯤ ꯑꯅꯤꯔꯥ? ꯑꯩ ꯑꯅꯤ ꯍꯦꯜꯂꯤꯅꯦ꯫ ꯍꯥꯎꯋꯦ꯫ ꯑꯗꯣ ꯑꯩꯅ ꯉꯁꯤꯅꯦ ꯈꯪꯉꯕ, ꯇ꯭ꯔꯦꯟ ꯁ꯭ꯇꯦꯁꯟ ꯌꯧꯔꯛꯑꯒꯅꯦ ꯈꯪꯉꯕ, ꯏꯅꯝꯃ? ꯒꯨꯗ ꯂꯛ ꯕꯤꯗꯨꯒꯤ ꯅꯦꯅꯦꯔꯥ ꯍꯥꯏꯅ ꯐꯪꯗꯔꯦ ꯑꯩꯉꯣꯟꯗ꯫ ꯇꯦꯂꯦꯒꯝ ꯐ꯭ꯔꯤ ꯐꯥꯌꯔ ꯅꯠꯇꯦ꯫ ꯑꯩꯉꯣꯟꯗ ꯍꯪꯉꯛꯏꯕ ꯄꯣꯏꯔꯥꯄꯨꯔꯒꯤ ꯅꯥꯏ ꯈꯪꯉꯕ? ꯃꯣꯏ ꯃꯧꯄꯥ ꯅꯤꯄꯥꯒꯤ ꯃꯆꯥꯗꯣ ꯀꯣꯏꯕ꯫ ꯍꯔꯤꯕꯣꯞ ꯍꯥꯞꯄꯅꯤ꯫ ꯑꯁꯦꯡꯕꯩꯔꯥ? ꯑꯗꯨꯝ ꯊꯤꯒꯦ꯫ ꯃꯍꯥꯎ ꯑꯦꯛꯗꯝ ꯐꯪꯅ ꯆꯥ ꯐꯪꯉꯦ ꯉꯁꯤ꯫ ꯃꯇꯝ ꯀꯨꯏꯔꯕꯩ ꯇꯨꯡꯗ ꯏꯅꯝꯃꯒꯤ꯫ ꯕꯥꯎꯔ ꯉꯥꯁꯦ? ꯕꯣꯔꯥ ꯒꯔꯝ꯫ ꯅꯠꯇꯦ, ꯔꯧꯅꯤ꯫ ꯀꯩ ꯉꯥꯅꯣ? ꯔꯧ꯫ ꯃꯥ ꯂꯣꯀꯦꯜ ꯕꯥꯎ ꯃꯥꯜꯂꯤꯅꯦ ꯆꯥꯕꯗ ꯀꯩꯒꯤꯅꯣ ꯑꯗꯨꯒ? ꯉꯥꯁꯤꯡꯒꯁꯦ ꯕꯥꯎ ꯃꯍꯥꯎ ꯊꯣꯛꯈ꯭ꯔꯦ ꯀꯃꯥꯏꯅ ꯇꯧꯔꯤꯅꯣ ꯈꯪꯗꯦ꯫ ꯍꯦ, ꯉꯥꯁꯤꯡ ꯑꯣꯏꯁꯨ ꯂꯣꯀꯦꯜꯅꯤ꯫ ꯃꯍꯥꯎꯁꯦ ꯕꯥꯎ ꯑꯗꯨꯃꯥꯏꯅ ꯇꯧꯈ꯭ꯔꯦ꯫ ꯅꯣꯏꯅ ꯆꯥꯕ ꯍꯩꯅ ꯈꯪꯗꯦ꯫ ꯑꯗ ꯃꯥ ꯃꯣꯏꯒꯤ ꯃꯧꯄꯥ ꯅꯤꯄꯥꯒꯤꯅꯦ꯫ ꯃꯣꯏ ꯒꯨꯍꯥꯇꯤꯗ ꯂꯩꯌꯦ ꯃꯧꯄꯥ ꯅꯤꯄꯥꯒꯤ ꯃꯆꯥꯗꯣ꯫ ꯀꯣꯏꯍꯟꯕꯩ ꯄꯨꯔꯛꯏꯅꯦ ꯑꯉꯥꯡꯗꯣ꯫ ꯑꯩꯈꯣꯏꯒꯤꯅꯦ, ꯀꯅꯥꯃꯨꯛ ꯆꯥꯎꯅꯤ? ꯅꯨꯄꯤ ꯃꯆꯥꯅꯦꯕ꯫ ꯑꯗꯣ ꯃꯥ ꯀꯣꯏꯍꯟꯕꯩ ꯄꯨ ꯂꯥꯛꯏꯅꯦ꯫ ꯑꯩꯉꯣꯟꯗ ꯀꯧꯔꯛꯏꯕ꯫ ꯒꯨꯗ ꯂꯛ ꯕꯤꯗꯨꯒꯤ ꯅꯦꯅꯦ ꯅꯠꯇ꯭ꯔꯅꯦ ꯍꯥꯏ꯫ ꯑꯩꯅ ꯃꯅꯤꯅꯦ, ꯃꯅꯤꯅꯦ ꯍꯥꯏ꯫ ꯑꯗꯨꯗꯤ ꯋꯥꯔꯤ ꯁꯥꯟꯅꯔꯦ꯫ ꯃꯣꯏꯗ ꯆꯠꯂꯤꯅꯦ ꯍꯥꯏꯔꯝꯗ꯭ꯔꯕꯣ? ꯑꯩ ꯆꯠꯂꯤꯅꯦ ꯍꯥꯏꯔꯝꯃꯦ꯫ ꯒꯨꯍꯥꯇꯤꯗ ꯃꯣꯏꯗ ꯆꯠꯇꯣꯏꯅꯦ, ꯇꯀꯃꯂꯥ ꯆꯠꯇꯣꯏꯅꯦ ꯍꯥꯏꯅ ꯑꯩꯅ ꯍꯥꯏꯔꯝꯃꯦ꯫ ꯏꯅꯦꯝꯕꯣꯛꯅ ꯄꯔꯨꯒꯤ ꯕꯣꯕꯣꯛ ꯍꯥꯏꯅ ꯍꯥꯏꯌꯦ꯫ ꯎꯅꯕ ꯃꯤ ꯎꯅꯔ ꯄꯔꯨꯒꯤ ꯕꯣꯕꯣꯛ, ꯍꯥ? ꯁꯨꯕ ꯀꯥꯡꯁꯨ ꯆꯥꯒꯦ꯫ ꯄꯔꯨꯒꯤꯅꯅꯦ, ꯄꯔꯨꯒꯤ ꯕꯣꯕꯣꯛ꯫ ꯆꯥ, ꯆꯥ꯫ ꯒꯟꯗꯥ ꯕꯆꯥꯅꯦ꯫ ꯀꯔꯝꯕꯅ ꯍꯥꯎꯒꯦ? ꯇꯥꯆꯧꯒꯤ ꯑꯃꯦꯠꯄꯤ ꯃꯦꯠꯈꯤꯕꯗꯣ ꯍꯥꯎꯕ꯭ꯔꯣ? ꯍꯥꯎꯋꯤ꯫ ꯑꯩ ꯑꯃ ꯃꯥꯅ ꯍꯥꯎꯋꯤ, ꯑꯃ ꯍꯥꯎꯇꯕ ꯑꯃ ꯌꯥꯎꯗ꯭ꯔꯦ꯫ ꯁꯣꯔꯤꯌꯥ ꯑꯣꯏꯅ ꯄꯤꯕꯗꯣ꯫ ꯐꯖꯅ ꯍꯥꯎꯋꯦ꯫ ꯆꯥ, ꯆꯥ꯫ ꯑꯃꯦꯠꯄꯤꯁꯤꯁꯨ꯫ ꯑꯩꯈꯣꯏ ꯒꯟꯗꯥ ꯕꯆꯥꯒꯤꯅꯦꯅꯦ ꯅꯠꯇ꯭ꯔꯥ? ꯑꯩ ꯆꯥꯛ ꯇꯣꯛ ꯂꯣꯏꯔꯦ, ꯑꯗꯨꯒ ꯍꯤꯞꯅꯕꯒꯤ ꯐꯝꯒ ꯊꯥ ꯂꯣꯏꯔꯦ, ꯑꯗꯨꯒ ꯑꯩꯈꯣꯏ ꯃꯄꯥꯅ ꯍꯤꯞꯇꯅ ꯂꯩꯔꯦ꯫ ꯑꯉꯥꯡ ꯑꯅꯤꯁꯦ ꯌꯦꯡꯉꯨꯅꯦ, ꯃꯁꯥꯁꯀ ꯇꯧꯕꯤꯔꯤ ꯌꯦꯡꯉꯨꯅꯦ꯫ ꯁꯣꯅꯨꯒꯤ ꯈꯨꯅꯝꯁꯦ ꯌꯦꯡꯉꯨ, ꯄꯔꯨꯒꯤꯅ ꯌꯦꯡꯉꯨ꯫ ꯃꯣꯏ ꯑꯅꯤ ꯅꯝꯃꯦ, ꯑꯩꯅ ꯚꯤꯗꯤꯑꯣ ꯇꯨꯃꯤꯟꯅ ꯂꯧꯁꯟꯕ꯫ ꯆꯥꯛ ꯇꯣꯛ ꯂꯣꯏꯔꯦ, ꯍꯧꯖꯤꯛ ꯄꯣꯊꯥꯔꯅꯤ꯫ ꯒꯨꯗ ꯃꯣꯔꯅꯤꯡ ꯃꯌꯥꯝ꯫ ꯑꯌꯨꯛꯁꯦ ꯍꯧꯖꯤꯛꯁꯦ ꯄꯨꯡ 5:30 ꯇꯥꯔꯦ꯫ ꯄꯨꯇꯨꯅꯨꯁꯦ ꯄꯨꯡ 7ꯀ ꯃꯤꯅꯤꯠ 45ꯒꯤ ꯐ꯭ꯂꯥꯏꯠꯅꯦ, ꯑꯗꯣ ꯄꯨꯡ 6ꯇ ꯊꯤꯜꯂꯨꯒꯦ ꯇꯧꯔꯤꯅꯦ꯫ ꯍꯧꯖꯤꯛꯁꯦ 5:30 ꯇꯥꯕꯗ ꯅꯨꯡꯁꯥ ꯉꯥꯟꯊꯣꯔꯛꯑꯦ ꯌꯦꯡꯉꯨꯅꯦ, ꯄꯨꯡꯉꯥꯟ ꯉꯥꯜꯂꯦ꯫ ꯑꯗꯨꯒ ꯄꯨꯇꯨꯅꯨꯁꯦ ꯀꯔꯤꯝꯀ ꯆꯥꯎ ꯌꯥꯗ꯭ꯔꯦ, ꯃꯥꯁꯦ ꯆꯠꯅꯤꯡꯃꯟꯗꯅ꯫ ꯃꯦꯀꯞ ꯈꯔ ꯇꯧꯁꯟꯈꯤꯒꯦ, ꯃꯤ ꯃꯥꯟꯅꯕ꯫ ꯊꯤꯕꯁꯦ ꯈꯔ ꯁꯦꯝꯈꯤꯒꯦ, ꯐꯖꯕ ꯇꯥꯕ꯭ꯔꯥ ꯌꯦꯡꯒꯦ꯫ ꯀꯣꯛ ꯇꯨꯝꯒꯦ ꯇꯧꯕ ꯅꯪꯗ꯭ꯔꯦ꯫ ꯕꯦꯒꯁꯦ ꯇꯨ ꯁꯤꯔꯥꯡꯁꯤꯒ ꯍꯥꯞꯄꯩ꯫ ꯀꯔꯤꯝ ꯍꯥꯞꯅꯤꯡꯉꯥꯏ ꯂꯩꯇꯦ, ꯍꯧꯖꯤꯛ ꯆꯥꯔꯨꯅꯕ ꯐꯗꯤꯒꯣꯝꯒ꯫ ꯇꯣꯃꯦꯇꯣꯒ ꯍꯥꯞꯄꯤꯒꯦ꯫ ꯑꯩꯈꯣꯏ ꯃꯥ ꯑꯗꯨꯃꯥꯏꯅ꯫ ꯍꯣꯏ, ꯑꯩꯈꯣꯏ ꯃꯥ ꯃꯥꯜꯂꯦ꯫ ꯑꯩꯅ ꯇꯣꯃꯦꯇꯣ ꯈꯔ ꯄꯨꯕ ꯄꯨꯗꯨꯅꯨ ꯍꯥꯏꯕꯨ ꯑꯩꯈꯣꯏ ꯃꯥ ꯃꯥꯟꯕ꯭ꯔꯥ ꯀꯩꯅꯣ ꯈꯪꯗꯦ꯫ ꯑꯗꯨꯅꯤꯅꯦ, ꯑꯩꯈꯣꯏ ꯃꯥꯁꯨꯅꯦ, ꯕꯟꯗꯥ ꯀꯣꯕꯤ, ꯈꯥꯃꯦꯟ ꯑꯁꯤꯟꯕꯤ ꯁꯤꯒꯨꯝꯕꯒꯁꯦ ꯍꯥꯞꯇꯣꯏ ꯇꯧꯋꯦꯕ꯫ ꯇꯧꯔꯣ꯫ ꯃꯥꯁꯨ ꯀꯣꯛ ꯆꯤꯛꯑꯦ, ꯑꯩꯁꯨ ꯀꯣꯛ ꯆꯤꯛꯄꯅ ꯍꯣꯔꯦꯟꯅꯦ, ꯂꯣꯏꯔꯦ꯫ ꯍꯣꯔꯦꯟꯅꯦ, ꯂꯦꯁ ꯇꯧꯔ ꯑꯆꯥꯄꯣꯠ ꯇꯧꯔ ꯆꯥꯕ꯫ ꯃꯁꯥ ꯉꯝꯗꯦ, ꯑꯉꯥꯡ ꯅꯨꯡꯉꯥꯏꯇꯦ꯫ ꯃꯥ ꯈꯜꯂꯝꯗꯣꯏꯅꯦ, ꯀꯩꯅꯣ ꯂꯥꯛꯄꯒ ꯆꯠꯈꯤꯁꯦ, ꯉꯔꯥꯡꯗꯩ ꯉꯥꯏꯖ ꯂꯩꯔꯒ꯫ ꯁꯣꯝꯗ ꯑꯃꯨꯛ ꯇꯧꯔꯣ꯫ ꯇꯧꯔꯔꯣꯏ꯫ ꯁꯣꯝꯗ ꯇꯧꯔꯒꯦ꯫ ꯁꯣꯝꯗ ꯇꯧꯔꯦꯕ꯫ ꯁꯣꯝꯗ ꯇꯧꯔꯔꯣꯏ꯫ ꯐꯠꯇꯦ, ꯁꯣꯝꯗ ꯇꯧꯔꯁꯦ, ꯅꯨꯡꯁꯤꯕꯅꯤ ꯆꯠꯂꯒꯦꯗꯣꯏꯅꯦꯅꯦ꯫ ꯑꯍꯥ꯫ ꯂꯩꯍꯧꯔꯣꯀꯣ꯫ ꯕꯥꯏ ꯕꯥꯏ꯫ ꯁꯣꯅꯨ, ꯅꯪ ꯑꯣꯟꯂꯥꯏꯟ ꯍꯥꯞꯄꯩꯗꯨꯗꯤ ꯅꯪꯁꯨ꯫ ꯑꯩ ꯀꯩꯅꯣꯗ ꯅꯍꯥꯟ ꯍꯥꯞꯄꯗꯣ꯫ ꯍꯦꯜꯃꯦꯠꯇꯤ ꯄꯥꯏꯔꯕꯣ? ꯂꯩꯍꯧꯔꯦ, ꯁꯤꯕ ꯇꯥꯔꯦ꯫ ꯄꯩꯁꯥ ꯍꯧꯖꯤꯛ ꯅꯪꯗꯣ? ꯂꯨꯄꯥ 10 ꯈꯛ ꯌꯥꯎꯋꯦ꯫ ꯋꯥꯔꯥꯡꯒ ꯂꯣꯏ ꯁꯒꯥꯏꯔꯦ, ꯕꯗꯔ ꯕꯗꯔ ꯂꯥꯎꯔꯦꯅꯦ꯫ ꯅꯣꯏ ꯑꯅꯤ ꯅꯝꯕꯤꯔꯛꯀꯦꯗꯅ ꯐꯣꯇꯣ ꯅꯆꯤꯟ ꯅꯅꯥꯎ꯫ ꯁꯦ ꯄꯥꯏꯌꯨ꯫ ꯀꯅꯥꯒ? ꯀ꯭ꯋꯥ ꯏꯃꯥꯅ ꯍꯥꯞꯄꯒ ꯀ꯭ꯋꯥ ꯑꯣ, ꯗꯤꯄꯦꯟꯁ ꯍꯥꯏꯗꯨꯗꯤ ꯗꯤꯄꯦꯟ ꯄꯨꯕꯤꯈ꯭ꯔꯣ ꯑꯗꯨꯒ꯫ ꯂꯩ ꯌꯥꯗ꯫ ꯇ꯭ꯔꯦꯟꯗ ꯂꯣꯏ ꯆꯥꯊꯣꯛꯇꯅ ꯂꯥꯛꯑꯝꯃꯦ꯫ ꯂꯥꯏꯆꯤꯟ ꯅꯥꯎ ꯐꯣꯇꯣ ꯑꯝꯇꯪꯗꯤ ꯀꯥꯞꯁꯤꯗ ꯅꯪꯁꯨ꯫ ꯐꯣꯇꯣ ꯀꯥꯞꯄꯤꯈꯤꯒꯦ ꯃꯆꯤꯟ ꯃꯅꯥꯎ꯫ ꯃꯦꯃꯣꯔꯤ ꯑꯣꯏꯅꯕ꯫ ꯍꯣꯏ, ꯃꯀꯣꯛꯀꯤ ꯃꯁꯝ ꯄꯥꯏꯔꯤꯉꯩꯗ ꯐꯣꯇꯣ ꯀꯥꯞꯄꯧ ꯍꯥꯏꯁꯤꯅꯤ꯫ ꯍꯣꯏ ꯃꯥ, ꯃꯣꯏ ꯑꯅꯤꯒꯤ ꯃꯑꯣꯡꯁꯦ ꯌꯦꯡꯉꯨ꯫ ꯀꯥꯞꯄꯤꯔꯦ, ꯑꯗꯨꯒ ꯆꯠꯈꯤꯗꯣꯔꯦ꯫ ꯅꯨꯡꯉꯥꯏꯇꯦ, ꯂꯥꯛꯄꯒ ꯆꯠꯈꯤꯕꯅ ꯍꯥꯜꯂꯃꯤꯅ ꯅꯨꯡꯉꯥꯏꯇꯕꯅ ꯂꯣꯏꯍꯧꯔꯦ꯫ ꯕꯥꯏ ꯕꯥꯏ꯫ ꯅꯨꯡꯗꯥꯡ ꯊꯨꯡꯉꯔꯦ꯫ ꯍꯥ? ꯅꯨꯡꯗꯥꯡ ꯊꯨꯡꯉꯔꯒ ꯍꯧꯖꯤꯛ ꯅꯣꯡꯉꯥꯜꯂꯛꯄꯗ ꯁꯨꯝ ꯀꯅꯥꯝ ꯍꯧꯒꯠꯅꯗ꯭ꯔꯤ, ꯌꯨꯝꯕꯨꯒꯁꯦ ꯌꯦꯡꯉꯨꯅꯦ꯫ ꯑꯩꯅ ꯍꯥꯏꯅ ꯑꯦꯛꯖꯥꯝ ꯂꯣꯏꯔꯒ ꯂꯥꯛꯎ ꯍꯥꯏꯅ ꯍꯥꯏꯕꯗꯤ ꯃꯇꯝ ꯂꯩꯇꯦ, ꯃꯇꯝ ꯂꯩꯇꯦ ꯀꯥꯏ꯫ ꯑꯗꯨꯒ ꯃꯥꯏ ꯁꯥꯏ ꯃꯅꯥꯛꯇ ꯆꯦꯟꯕꯒꯤꯗꯤ ꯃꯇꯝ ꯂꯩꯅꯤ ꯌꯦꯡꯉꯨ꯫ ꯑꯩꯈꯣꯏꯗ ꯂꯥꯛꯑꯣ ꯂꯥꯛꯑꯣ ꯍꯥꯏꯕꯗꯤ ꯌꯥꯗꯦꯕ꯫ ꯆꯣ, ꯆꯣ, ꯆꯣ꯫ ꯕꯥꯏ ꯕꯥꯏ ꯕꯥꯏ꯫ ꯑꯩꯅ ꯊꯕꯛ ꯂꯣꯏꯁꯤꯜꯂꯤꯉꯩꯗ ꯃꯥ ꯏꯝꯐꯥꯜ ꯌꯧꯈ꯭ꯔꯦ, ꯑꯗꯨꯒ ꯆꯔꯥ ꯋꯥꯟꯈ꯭ꯔꯦ ꯌꯦꯡꯉꯨꯅꯦ꯫ ꯌꯦꯟ ꯊꯣꯡ ꯂꯩꯔꯝꯃꯦꯅ ꯃꯥꯏ ꯅꯨꯄꯥꯅ ꯌꯦꯟ ꯊꯣꯡꯕ ꯆꯔꯥ ꯋꯥꯟꯈ꯭ꯔꯦ꯫ ꯑꯩ ꯊꯕꯛ ꯂꯣꯏꯁꯤꯜꯂꯛꯇ ꯉꯥꯏꯔꯤ, ꯑꯩꯁꯨ ꯈꯔ ꯈꯔ ꯋꯥꯠꯂꯤ꯫ ꯑꯃꯨꯛꯁꯨ ꯐꯤ ꯁꯨꯔꯨꯕ ꯈꯣꯠꯂꯨꯕ ꯇꯧꯕꯗꯀꯣ ꯃꯇꯝꯁꯦ ꯊꯦꯡꯗꯣꯛꯈ꯭ꯔꯕ꯫ ꯑꯗꯨꯒ ꯈꯔ ꯋꯥꯠꯂꯤ, ꯊꯕꯛꯁꯦ ꯂꯣꯏꯁꯤꯜꯂꯒ ꯙꯨꯞ ꯊꯥꯔꯒ ꯑꯩꯁꯨ ꯆꯔꯥ ꯋꯥꯜꯂꯅꯤ꯫ ꯃꯥ ꯆꯥꯕ ꯎꯔꯒ ꯆꯥꯛꯄꯨ ꯂꯥꯝꯃꯦ꯫ ꯌꯧꯔꯦ ꯍꯥꯏꯅ ꯚꯤꯗꯤꯑꯣ ꯀꯣꯜ, ꯏꯆꯥ ꯆꯥꯅ ꯚꯤꯗꯤꯑꯣ ꯀꯣꯂꯤꯡ ꯇꯧꯔꯛꯏ꯫ ꯑꯗꯨꯒ ꯑꯩꯅ ꯚꯤꯗꯤꯑꯣ ꯂꯧꯁꯟꯕ꯫ ꯈꯪꯕ꯭ꯔꯥ ꯈꯪꯗ꯭ꯔꯥ ꯈꯪꯗꯦ, ꯑꯩꯅ ꯁꯥꯏꯠꯇꯒꯤ ꯂꯧꯕ ꯚꯤꯗꯤꯑꯣꯁꯦ꯫ ꯆꯔꯥ ꯋꯥꯠꯂꯤ, ꯃꯥ ꯌꯦꯟ ꯊꯣꯡꯕ ꯃꯐꯩꯒ ꯌꯦꯡꯍꯜꯂꯒ ꯑꯩ ꯑꯣꯏꯅ ꯆꯥꯛ ꯂꯥꯝꯁꯤꯜꯂꯛꯄꯩ ꯋꯥꯔꯤꯅꯤꯗ꯫ ꯑꯗꯣ ꯑꯩꯁꯨ ꯊꯕꯛ ꯄꯞ ꯄꯞ ꯂꯣꯏꯁꯤꯜꯂꯒꯦ, ꯑꯗꯨꯒ ꯑꯩꯁꯨ ꯆꯥꯅꯕ ꯈꯣꯠꯅꯕ ꯇꯧꯔꯒꯦ꯫ ꯅꯨꯡꯁꯥ ꯐꯖꯅ ꯁꯥꯗꯣꯔꯛꯑꯦ ꯃꯌꯥꯝ, ꯑꯁ꯫ ꯑꯗꯨꯒ ꯑꯩꯁꯨ ꯆꯉꯥꯡ ꯂꯣꯜꯂꯦ, ꯊꯕꯛ ꯂꯣꯏꯁꯤꯜꯂꯒ꯫ ꯈꯅꯥꯎ ꯅꯥꯕꯅ ꯃꯌꯥꯝ, ꯀꯩꯅꯣ ꯈꯪꯗꯦ, ꯂꯣꯛ ꯏꯁꯥꯁꯦ ꯅꯨꯡꯉꯥꯏꯇꯕꯅ ꯂꯣꯏꯗꯣꯔꯦ, ꯀꯣꯛꯁꯨ ꯆꯤꯛꯄꯅ ꯂꯣꯏꯕ꯫ ꯑꯗꯨ ꯁꯪꯒꯣꯝꯒ ꯑꯝꯇ ꯊꯛꯑꯔꯣꯏꯒꯦ ꯍꯥꯏꯅ ꯑꯩꯁꯨ ꯆꯉꯥꯡꯁꯦ ꯂꯣꯜꯂꯦ, ꯁꯤꯡ ꯐꯖꯅ ꯍꯥꯞꯆꯤꯜꯂꯒ, ꯂꯣꯡ ꯏꯂꯥꯏꯆꯤ, ꯂꯣꯡꯒ ꯍꯥꯞꯆꯤꯜꯂꯒ꯫ ꯅꯨꯡꯁꯥ ꯈꯨꯁꯥꯁꯦ ꯌꯦꯡꯉꯨꯅꯦ, ꯀꯣꯛ ꯉꯥꯎꯔꯦ꯫ ꯅꯨꯡꯁꯥꯁꯦ ꯎꯕꯗ ꯀꯣꯛꯀ ꯅꯨꯡꯉꯥꯏꯇꯕꯅ ꯂꯣꯏꯔꯦ꯫ ꯀꯃꯥꯏꯅ ꯇꯧꯗꯣꯏꯅꯣ ꯈꯪꯗꯦ꯫ ꯑꯗꯨꯅ ꯈꯣꯟꯒꯁꯦ ꯀꯩꯅꯣꯝꯗꯤ ꯇꯧꯔꯦ ꯍꯧꯖꯤꯛ, ꯚꯣꯏꯁ ꯑꯣꯚꯔ ꯇꯧꯕꯗ ꯁꯨꯝ ꯈꯪꯕ ꯉꯝꯃꯦ꯫ ꯑꯁ, ꯌꯦꯡꯉꯨꯅꯦ, ꯅꯨꯡꯁꯥꯁꯦ ꯌꯦꯡꯉꯨꯅꯦ, ꯑꯁ, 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 ꯂꯣꯏꯔꯦ ꯃꯌꯥꯝ꯫ ꯍꯧꯖꯤꯛꯀ ꯃꯊꯛꯇꯒ ꯄꯣꯠꯀ ꯐꯧꯔꯕ ꯀ꯭ꯔꯦꯝ ꯀ꯭ꯔꯦꯝ ꯂꯥꯎꯗꯣꯏꯅꯦ, ꯇꯤꯟ ꯃꯊꯛꯁꯤꯗꯒ ꯄꯣꯠꯀ ꯐꯧꯔꯕꯅꯦ, ꯀꯪꯗꯅꯤꯡꯉꯥꯏ ꯂꯩꯇꯦ꯫ ꯅꯨꯡꯁꯥ ꯈꯨꯁꯥ ꯑꯃ, ꯅꯨꯡꯁꯤꯠꯁꯨ ꯑꯗꯨꯛꯀꯤ ꯃꯇꯤꯛ ꯁꯤꯠꯄ, ꯅꯨꯡꯁꯥꯁꯨ ꯁꯥꯕ, ꯑꯗꯩꯗꯤ ꯅꯣꯡꯁꯨ ꯄꯤꯇꯤ ꯄꯤꯇꯤ ꯃꯔꯛꯇꯁꯨ ꯑꯃꯨꯛ ꯆꯨꯔꯛꯀꯅꯤ꯫ ꯋꯦꯗꯔꯁꯤꯅ ꯇꯧꯔꯤꯔꯥ ꯈꯪꯗꯦ, ꯄꯔꯨꯁꯨ ꯃꯁꯥ ꯁꯥꯕꯅ ꯔꯨꯝ ꯍꯧꯔꯦ, ꯑꯩꯁꯨ ꯇꯧꯔꯦ ꯃꯌꯥꯝ ꯍꯧꯖꯤꯛ꯫ ꯑꯁ, ꯆꯥꯛ ꯊꯣꯡꯗꯣꯛꯅꯕ ꯇꯧꯔꯒꯦ꯫ ꯑꯩꯈꯣꯏ ꯏꯅꯦꯝꯕꯣꯛꯅ ꯉꯔꯥꯡꯁꯦ, ꯑꯩ ꯉꯔꯥꯡꯁꯦ ꯁꯣꯏꯈ꯭ꯔ ꯃꯥꯜꯂꯦ, ꯊꯨꯝꯖꯥꯛꯄꯤ ꯉꯥꯔꯤ ꯍꯥꯏꯈ꯭ꯔꯕ, ꯏꯂꯤꯁꯥ ꯉꯥꯔꯤꯅꯦ꯫ ꯏꯅꯦꯝꯕꯣꯛꯅ ꯏꯅꯥꯎꯅꯨꯄꯥꯒꯤꯁꯨ ꯄꯤꯈꯤ, ꯑꯗꯨꯒ ꯑꯩꯈꯣꯏꯒꯤꯁꯨ ꯄꯤꯔꯛꯏꯕꯅꯦ꯫ ꯑꯩꯅ ꯄꯤꯔꯛꯑꯅꯨ ꯍꯥꯏꯕ ꯌꯥꯗꯦ, ꯂꯨꯄꯥ 500 ꯄꯤꯌꯦꯅ ꯀꯦꯖꯤꯗ꯫ ꯏꯅꯥꯎꯅꯨꯄꯥꯒꯤꯁꯨ ꯄꯤꯈꯔꯦ, ꯑꯩꯈꯣꯏꯒꯤꯁꯨ ꯈꯔ ꯄꯤꯔꯛꯏꯅꯦ ꯍꯥꯏꯅ꯫ ꯑꯗꯣ ꯑꯩꯈꯣꯏ ꯏꯅꯦꯝꯕꯣꯛꯅ ꯍꯥꯏꯌꯦ, ꯍꯥꯏꯗꯤ ꯍꯥꯐ ꯀꯤꯂꯣꯗ ꯇꯔꯨꯛ ꯆꯜꯂꯦꯅ ꯍꯥꯏꯔꯛꯄꯀꯣ꯫ ꯑꯩꯒꯤꯁꯦ ꯃꯁꯤꯡ ꯊꯤꯔꯨꯕꯗ 16 ꯆꯜꯂꯝꯃꯦ꯫ ꯑꯩꯒꯤꯁꯤꯅ ꯈꯤꯇꯪ ꯄꯤꯛꯇꯛ ꯇꯧꯕꯒꯤꯔ ꯀꯩꯅꯣ ꯈꯪꯗꯦ꯫ ꯑꯗꯨꯁꯨ ꯌꯥꯝ ꯍꯥꯎꯔꯤ ꯍꯥꯎꯔꯦ꯫ ꯑꯗꯨꯅ ꯑꯩꯁꯦ ꯍꯧꯖꯤꯛ ꯊꯣꯡꯗꯣꯛꯑꯅꯤ꯫ ꯃꯄꯥꯁꯨ ꯗ꯭ꯌꯨꯇꯤ ꯆꯠꯀꯗꯕ ꯂꯩꯕꯅꯤꯅ꯫ ꯑꯗꯨꯅ ꯑꯁꯤꯅ ꯄꯨꯇꯨꯅꯨꯅ ꯄꯨꯔꯛꯄꯅꯤ, ꯄꯨꯇꯨꯅꯨ ꯌꯣꯡꯆꯥꯛ ꯄꯨꯔꯛꯄꯅꯦꯕꯀꯣ, ꯃꯣꯏꯒꯤ ꯌꯨꯝꯒꯤ ꯑꯄꯥꯟꯕꯅꯦ꯫ ꯑꯩꯅ ꯄꯨꯡ 4ꯗ ꯍꯦꯛꯏꯅꯦ ꯍꯥꯏꯁꯤꯅꯤ꯫ ꯑꯗꯣ ꯏꯅꯦꯝꯕꯣꯛꯅ ꯄꯤꯔꯛꯄ ꯑꯥꯂꯨ ꯃꯆꯥ, ꯑꯗꯨꯒ ꯑꯗꯩꯗꯤ ꯌꯣꯡꯆꯥꯛꯀ ꯑꯃ ꯏꯔꯣꯜꯂꯅꯤ, ꯑꯗꯨꯒ ꯉꯥꯔꯤꯁꯦ ꯍꯥꯎꯕ꯭ꯔꯥ ꯌꯦꯡꯒꯦ꯫ ꯍꯥꯎꯏ ꯍꯥꯎꯏꯗꯤ ꯌꯥꯝ ꯍꯥꯏꯔꯝꯃꯦ꯫ ꯍꯥꯎꯃꯟꯗꯅ ꯏꯅꯦꯝꯕꯣꯛꯅ ꯑꯩꯈꯣꯏꯗꯁꯨ ꯈꯔ ꯄꯤꯔꯛꯏꯅꯦꯅ ꯍꯥꯏꯕꯀꯣ, ꯏꯅꯥꯎꯅꯨꯄꯥꯒꯤꯁꯨ ꯄꯤꯕꯤꯈ꯭ꯔꯦꯅ꯫ ꯑꯗꯣ ꯊꯣꯡꯉ ꯌꯦꯡꯒꯦ, ꯍꯥꯎꯕ꯭ꯔꯥ ꯌꯦꯡꯒꯦ꯫ ꯑꯩꯁꯨ ꯊꯨꯝꯖꯥꯛꯄꯤꯗ ꯍꯥꯏꯔꯦ ꯇꯧꯔꯤ ꯏꯂꯤꯁꯥ ꯉꯥꯔꯤꯁꯤꯅꯦ꯫ ꯊꯣꯡꯉꯒ ꯆꯥꯔꯒ ꯌꯦꯡꯉꯒꯦ ꯏꯂꯤꯁꯥ ꯉꯥꯔꯤꯁꯦ꯫ ꯑꯗꯣ ꯃꯌꯥꯝ, ꯉꯁꯤꯒꯤꯗꯤ ꯑꯗꯨꯝ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯊꯦꯡꯅꯔꯁꯤ꯫ ꯕꯥꯏ꯫